ꯊꯧꯕꯥꯜ ꯗꯤꯁꯇ꯭ꯔꯤꯛꯀꯤ ꯃꯅꯨꯡ ꯆꯟꯕ ꯈꯣꯡꯖꯣꯝ ꯄꯨꯂꯤꯁ ꯁ꯭ꯇꯦꯁꯟꯅ ꯀꯣꯟꯕ ꯁꯥꯄꯝ ꯃꯌꯥꯏ ꯂꯩꯀꯥꯏ ꯀꯝꯃ꯭ꯌꯨꯅꯤꯇꯤ ꯍꯣꯜꯗ ꯉꯁꯤ ꯑꯌꯨꯛ ꯑꯉꯟꯕ ꯄꯨꯡ 1ꯒ ꯃꯤꯅꯤꯠ 30ꯔꯣꯝ ꯇꯥꯕ ꯃꯇꯝꯗ ꯁꯛꯇꯤ ꯂꯩꯔꯕ IED ꯑꯃ ꯄꯣꯛꯈꯥꯏꯕꯗ ꯅꯟ ꯃꯅꯤꯄꯨꯔꯤ ꯁꯤꯟꯃꯤ ꯑꯃ ꯁꯤꯔꯦ, ꯃꯔꯤꯅ ꯑꯁꯣꯛ ꯑꯄꯟ ꯅꯪꯂꯦ꯫ ꯍꯥꯏꯔꯤꯕ ꯁꯤꯟꯃꯤꯁꯤꯡ ꯑꯁꯤ ꯋꯥꯇꯔ ꯇꯦꯡꯛ ꯀꯟꯁꯇ꯭ꯔꯛꯁꯟ ꯀꯝꯄꯅꯤ ꯀꯣꯌꯥ ꯑꯃꯗꯤ GCKCꯒꯤ ꯁꯤꯟꯃꯤꯁꯤꯡꯅꯤ ꯍꯥꯏꯔꯤ꯫ ꯊꯧꯗꯣꯛ ꯑꯗꯨꯗ ꯂꯩꯈꯤꯗ꯭ꯔꯕ ꯃꯤꯑꯣꯏ ꯑꯗꯨꯗꯤ ꯋꯦꯁ ꯕꯦꯡꯒꯜꯒꯤ ꯈꯥꯔꯤꯌꯥꯇꯥꯕꯥꯗꯇꯒꯤ ꯄꯪꯀꯖ ꯃꯍꯥꯇꯣ, ꯆꯍꯤ 21, ꯑꯄꯣꯛꯄ ꯅꯤꯔꯃꯜ ꯃꯍꯥꯇꯣꯅꯤ꯫ ꯁꯣꯛꯂꯕ ꯃꯤꯑꯣꯏ ꯃꯔꯤ ꯑꯗꯨꯅ ꯋꯦꯁ ꯕꯦꯡꯒꯜꯒꯤ ꯁꯥꯎꯊ 24 ꯄꯥꯔꯒꯅꯥ ꯗꯤꯁꯇ꯭ꯔꯤꯛꯇꯒꯤ ꯑꯔꯨꯞ ꯃꯟꯗꯜ, ꯆꯍꯤ 30, ꯑꯄꯣꯛꯄ ꯕꯜꯔꯥꯝ ꯃꯟꯗꯜ, ꯋꯦꯁ ꯕꯦꯡꯒꯜꯒꯤ ꯅꯣꯔꯊ 24 ꯄꯥꯔꯒꯅꯥꯁꯇꯒꯤ ꯁꯧꯚꯤꯛ ꯄꯥꯇ꯭ꯔ, ꯆꯍꯤ 18, ꯑꯄꯣꯛꯄ ꯕꯕ꯭ꯂꯨ ꯄꯥꯇ꯭ꯔ, ꯁꯥꯎꯊ 24 ꯄꯥꯔꯒꯅꯥꯁꯇꯒꯤ ꯑꯄꯨꯔꯚꯥ ꯃꯟꯗꯜ, ꯆꯍꯤ 25, ꯑꯄꯣꯛꯄ ꯁꯃꯥꯄꯥꯗꯣ ꯃꯟꯗꯜ ꯑꯃꯗꯤ ꯔꯥꯖꯦꯁ ꯔꯥꯃꯅꯤꯛ, ꯆꯍꯤ 19, ꯑꯄꯣꯛꯄ ꯀ꯭ꯔꯤꯁꯅꯣ ꯔꯥꯃꯅꯤꯛꯅꯤ꯫ ꯁꯣꯛꯂꯕ ꯃꯤꯑꯣꯏ ꯃꯔꯤꯃꯛ ꯍꯧꯖꯤꯛ ꯊꯧꯕꯥꯜ ꯗꯤꯁꯇ꯭ꯔꯤꯛ ꯍꯣꯁꯄꯤꯇꯥꯜꯗ ꯂꯥꯏꯀꯠꯅꯔꯤ꯫ ꯕꯣꯝ ꯄꯣꯛꯈꯥꯏꯕꯒꯤ ꯊꯧꯗꯣꯛ ꯊꯣꯛꯐꯝꯗ ꯑꯥꯔꯃꯤꯒꯤ ꯃꯀꯣꯛ ꯊꯣꯡꯕ ꯄꯔꯁꯣꯅꯦꯜꯁꯤꯡ ꯑꯃꯗꯤ ꯃꯅꯤꯄꯨꯔ ꯄꯨꯂꯤꯁꯀꯤ DGP P ꯗꯣꯡꯒꯦꯜ ꯌꯥꯎꯅ ꯃꯀꯣꯛ ꯊꯣꯡꯕ ꯑꯣꯐꯤꯁꯤꯌꯦꯜ ꯀꯌꯥꯅ ꯂꯥꯛꯇꯨꯅ ꯌꯦꯡꯁꯤꯟꯈꯤ꯫ DGP P ꯗꯣꯡꯒꯦꯜꯅ ꯐꯣꯡꯗꯣꯔꯛꯄꯒꯤ ꯃꯇꯨꯡ ꯏꯟꯅ, ꯊꯧꯗꯣꯛ ꯑꯁꯤ ꯃꯐꯝ ꯑꯁꯤ ꯅꯤꯡꯊꯤꯅ ꯈꯪꯕ ꯃꯤꯑꯣꯏꯁꯤꯡꯅ ꯆꯠꯊꯕ ꯑꯣꯏꯒꯅꯤ꯫ ꯂꯣꯏꯅꯅ ꯍꯥꯏꯋꯦꯒꯤ ꯃꯐꯝ ꯑꯣꯏꯕꯅ ꯃꯤꯑꯣꯏꯁꯤꯡ ꯑꯗꯨ ꯆꯦꯟꯕꯗ ꯈꯨꯗꯣꯡꯆꯥꯗꯕ ꯁꯣꯏꯗꯅ ꯃꯥꯌꯣꯛꯅꯒꯅꯤ꯫ ꯃꯔꯝ ꯑꯁꯤꯅ ꯃꯤꯑꯣꯏꯁꯤꯡ ꯑꯗꯨ ꯃꯅꯥꯛ ꯅꯛꯄ ꯌꯨꯝ ꯑꯃꯗ ꯆꯪꯖꯐꯝ ꯂꯧꯔꯝꯕ ꯌꯥꯏ ꯍꯥꯏꯅ ꯐꯣꯡꯗꯣꯔꯛꯂꯤ꯫ ꯂꯣꯏꯅꯅ ꯃꯈꯥ ꯇꯥꯕ ꯐꯣꯔꯦꯟꯁꯤꯛ ꯏꯟꯚꯦꯁꯇꯤꯒꯦꯁꯟ ꯆꯠꯊꯅꯕ ꯊꯧꯗꯣꯛ ꯊꯣꯛꯐꯝ ꯑꯗꯨꯗ ꯀꯣꯔꯗꯣꯟ ꯇꯧꯗꯨꯅ ꯊꯝꯈ꯭ꯔꯦ꯫ ꯂꯣꯏꯅꯅ ꯊꯧꯗꯣꯛ ꯑꯁꯤꯒ ꯃꯔꯤ ꯂꯩꯅꯅ ꯂꯤꯒꯦꯜ ꯏꯟꯚꯦꯁꯇꯤꯒꯦꯁꯟ ꯆꯠꯊꯅꯕ ꯀꯦꯁ ꯑꯃꯁꯨ ꯈꯣꯡꯖꯣꯝ ꯄꯨꯂꯤꯁ ꯁ꯭ꯇꯦꯁꯟꯗ ꯔꯦꯖꯤꯁꯇꯔ ꯇꯧꯈ꯭ꯔꯦ ꯍꯥꯏꯔꯤ꯫ Or maybe knows the way and has another way of going into the highway by foot from some other place. That is also possible. So at this time, all sorts of angles are being investigated. One person has died and four of them have been injured. But one of them, I think, one of them, his eardrum is damaged. But the other three, they are not serious. They are quite okay and they have been discharged. It's an IED and we suspect it is a timer. Like after he has dropped and he has gone. It could also be a remote, but the forensics people have taken all the things away. So we will come to know after some time. ꯃꯐꯝ ꯑꯗꯨꯗ ꯂꯩꯔꯤꯕ ꯚꯣꯂꯥ ꯀꯨꯃꯥꯔ ꯀꯧꯕ ꯁꯤꯟꯃꯤ ꯑꯃꯅ ꯐꯣꯡꯗꯣꯔꯛꯄꯗ, ꯑꯍꯤꯡ ꯄꯨꯡ 1ꯔꯣꯝ ꯇꯥꯕ ꯃꯇꯝꯗ ꯕꯣꯝ ꯑꯗꯨ ꯄꯣꯈꯥꯏꯈꯤꯕꯅꯤ꯫ ꯅꯨꯃꯤꯗꯥꯡ ꯄꯨꯡ 12 ꯔꯣꯝ ꯇꯥꯕ ꯃꯇꯝꯗ ꯆꯥꯛ ꯏꯟꯁꯥꯡ ꯆꯥꯔꯕ ꯃꯇꯨꯡ ꯇꯨꯝꯅꯅꯕ ꯍꯧꯔꯛꯂꯕ ꯃꯇꯨꯡ ꯄꯨꯡ 1 ꯔꯣꯝ ꯇꯥꯕ ꯃꯇꯝꯗ ꯈꯪꯍꯧꯗꯅ ꯀꯔꯤꯒꯨꯝꯕ ꯄꯣꯠꯁꯛ ꯑꯃ ꯇꯥꯔꯛꯂꯕ ꯄꯣꯛꯈꯥꯏꯈꯤꯕꯅꯤ ꯍꯥꯏꯔꯤ꯫ ꯕꯣꯝ ꯑꯗꯨꯅ ꯃꯔꯝ ꯑꯣꯏꯔꯒ ꯃꯐꯝ ꯑꯗꯨꯗ ꯂꯩꯔꯤꯕ ꯁꯤꯟꯃꯤ ꯃꯉꯥ ꯑꯁꯣꯛ ꯑꯄꯟ ꯅꯪꯕꯗꯒꯤ ꯁꯣꯛꯂꯕꯁꯤꯡ ꯑꯗꯨꯕꯨ ꯂꯥꯏꯀꯠꯅꯅꯕꯒꯤꯗꯃꯛꯇ ꯃꯐꯝ ꯑꯗꯨꯗ ꯂꯩꯔꯤꯕ JCB ꯁꯤꯖꯤꯟꯅꯔꯒ ꯍꯣꯁꯄꯤꯇꯥꯜ ꯇꯝꯅ ꯄꯨꯈꯤ ꯍꯥꯏꯔꯤ꯫ ꯍꯣꯁꯄꯤꯇꯥꯜ ꯍꯦꯛ ꯌꯧꯕꯒ ꯄꯪꯀꯖ ꯃꯍꯥꯇꯣ ꯂꯥꯏꯀꯠꯅꯕ ꯉꯝꯗꯅ ꯂꯩꯈꯤꯗꯕꯅꯤ ꯍꯥꯏꯅ ꯚꯣꯂꯥꯅ ꯐꯣꯡꯗꯣꯔꯛꯂꯤ꯫ 1 बज के 10 मिनट पे अचानक एक बार कुछ ब्लास्ट हुआ। उसके बाद हम लोग सब आदमी सो के सब लोग जगे। उसके बाद सब लोग अफरा तफरी मच गया पूरा। हमको ऐसा लगा ऊपर से कोई बिजली या फिर कुछ गिरा है। फिर बाद में सब लोग को बचाए, फिर JCB से उठा के हम वहाँ थौबाल लेके गए हॉस्पिटल। उसके बाद वहाँ पे इलाज, तो एक आदमी वहीं पे एक्सपायर हो गया। GCKC TK कोया। यहाँ पे तो हम लोग बिल्कुल सही था, किसी से कोई झगड़ा वगड़ा कुछ नहीं अपना। सर, मेरे को तो यहाँ 15 दिन हो गया, बाकी पहले से लोग रह रहे हैं। मैं इसके पहले मैं वहाँ फोरम पार्ट इम्फाल में था, वहाँ 4 महीने काम किया, उसके बाद यहाँ पर आया।